गुलाबनी गुलाबनी आई गुलाबनी लई कोल गुलाबनी ओमली भी गुलाब आंगंग गुलाब नौरी भी गुलाबनी ꯅꯨꯡꯁꯤꯍꯦ ꯑꯉꯥꯡ ꯑꯣꯏꯔꯤꯉꯩ ꯃꯇꯝꯗꯨꯗ ꯁꯤꯒꯤ ꯏꯁꯩꯁꯤꯅ ꯃꯔꯝ ꯑꯣꯏꯔꯒ ꯑꯗꯨꯝ ꯍꯧꯖꯤꯛ ꯐꯥꯎꯕ ꯅꯨꯡꯉꯥꯏꯍꯟꯕꯗꯣ ꯂꯩꯈꯣꯛꯇꯁꯨ ꯄꯥꯜꯂꯤ ꯇꯤꯡꯈꯪ ꯏꯁꯄꯤꯁꯤ ꯑꯃꯒ ꯂꯩꯔꯤꯁꯤꯗꯤ ꯇꯤꯡꯈꯪ ꯄꯥꯜꯂꯤ ꯑꯔꯤꯕ ꯀꯥꯟꯅꯗꯦ ꯃꯇꯝꯗꯣ ꯑꯉꯥꯡ ꯑꯣꯏꯔꯤꯉꯩ ꯃꯇꯝꯗ ꯅꯨꯡꯁꯤ ꯌꯥꯝꯅ ꯂꯩꯅꯥꯂꯛꯇ ꯂꯩꯔꯥꯡ ꯂꯩꯁꯛ ꯂꯣꯠꯂꯨꯔꯦ ꯂꯩꯅꯝꯅ ꯇꯥꯏ ꯂꯩꯔꯥꯡ ꯂꯩꯁꯛ ꯍꯦꯛꯇ